Taipang Palpaki Tungnafam Leisha Oina Lekhalle Wafam ase Mitegi Wakotlongi Puyagi Lama Yankai Subada Asumna Ibirami Wafam ase Tengnajarabadagi Sanamahi Lining Laipakta Paklay Namsa Tinba Nadre Hargana Malem Leisha Tinbase Matau Karamna Oirakibano Karigitamak Tilibano Haibasigi Matanga Nenajaruba Kangjabakara Yam the Pogdom Jagi Asoy Aran Yauba Taragaso Aran Ahi Kudimak Tabiri Singna Sumtok Minaduna Kanglay Paksida Amato Ibagi the Singado Pusin Birapada Akui Kudimak Sobo Todang Nominasi have Wafam Sigaluna Nasisu Ahanamakada Adongi Marop Kamiso Mangana Taram Nokseri Amadi Ikono no Kurumjari Nasisu Channel Sena Miam Gidamak Kanjari Haraga Anobu topic Ama Yam the Kudul Tamjage Nasigit Kudol Tomjana Bagadamak Puduna Lakseriba topic asi Sanamahi lining da Laipakta Paklay Namsa Tinba Natragana Malem Leisha Tinba Mato Karamna Oirakibano Karigidamak Tilibano Haibasiga Matanga Kangjabakara Miam the Podom Jage Puning Sang Taminasi Miang Taminasiko For Mayam Puning Sang Taminasi Adobo Wafam Amatang Mayam da Sengdok Sahoge Madudi Nasigi Tamjariba video si Havidi Paklay Namsa Tinba Natre Hargana Malem Leisha Namba Hairiba Wafam Masigi Matangda Mayam da Tamjarakumatam the Hena Baptanaba Gidamakta photo Kara collection of Jabani Hariba photo singasi Google the photo collection of Jabani Mapuina Paklay Namsa Tinba Malem Leisha Namba Haibasigi Matangda Tijarakumatam the Magi Sanaba photos de Koi Mitei sing the Oiganaba photo Oivana Maram Oraga Mitei sing the Malem Leisha Namba photo Kra Adamak Lotok Sabani Hariba photo singasi Lotok Charisi Miam the Hena Bhapta Nabagidamakta Uva the Kangba the Hena Kangba Bhapta Henabagidamuk the Haidana Lotok Sabani have Wafam Sihana Singdok Joge Machigidamak Yamna Hena Kangmin Nabagitanzado Nomin over the Hena Mating or Hadana Kaminasi High Wafam to Tamjage Kudol Tamjage Nasigi Tamjariba topic se Sanamahi lining the Laipakta Paklay Namsa Tinba Natre Hargana Malem Leisha Tinbase Karamda Karigidamak Tilibano Haibase Kangminasi Inungol the Malem Goiba Aduga Kununglon the Na Laipak Goriba Panto Ipagi Tilang Ado Palem Ima Uibisingna Pipuk Nung da Hatara no Pubiduna Taibang Pal da Hohan Bir Iba Asibo Ekoina Kofade Asumna Malem Imabu Malem Imagi Tampakta Horokiba Asat Sata Tawai Paliba Posak Punamak Malem Imada Leisha Leisha Siriba Matunda Amuk Tilli Hadana Lonaribani Maram Kaya Sing Asi Labana Malem Imabu Kanglay Sa Singna Ikai Kumnaba Utuna Kwaidagi Awang but Takta Loduna Malem Leisabo Laipakta Tillibani Asumna Nasa Ena Tamzakiba Mitegi Wakotlon Puyada Lamai Yakaida Ibiramba Taibang Palpaki Tungnafam Leisha Oina Lekhalle Sanamahi lining da Malem Leisha Tinbagi Wangolon Tak Yamno Wang Leribani Mitain the Siraba Matunda Mitei Sing the Siraba Matunda Lairon Sali Habisu Mayak Sing Natak Livini Leisha Tinbagi Mongasi Equina Tanagumba Kranadi Hindu Gisindur Tinba Zandon Tinbagi Satnabidagi Matou Tambani Hadan Lonay Masimak Tinate Masi Haribu Wapamdo
ꯑꯆꯨꯝꯕ ꯅꯠꯇꯦ ꯍꯥꯏꯕꯁꯤꯒꯤꯗꯃꯛ ꯃꯌꯦꯛ ꯁꯦꯡꯅ ꯊꯝꯖꯅꯤꯡꯕꯅ ꯉꯁꯤꯒꯤ ꯚꯤꯗꯤꯑꯣ ꯑꯁꯤ ꯃꯤꯌꯥꯝꯗ ꯄꯨꯗꯨꯅ ꯂꯥꯛꯆꯕꯅꯤ꯫ ꯑꯩꯈꯣꯏ ꯃꯤꯇꯩꯅ ꯄꯥꯛꯂꯩ ꯅꯝꯁꯥ ꯊꯤꯟꯕ ꯍꯥꯏꯗꯨꯅ ꯃꯥꯂꯦꯝ ꯂꯩꯄꯥꯛ ꯂꯩꯃꯕꯨ ꯂꯥꯏꯄꯛꯇ ꯅꯝꯂꯤꯕꯁꯦ ꯌꯥꯝꯅ ꯑꯐꯕ ꯑꯃꯅꯤ꯫ ꯃꯁꯤꯒꯤ ꯅꯨꯡꯒꯤ ꯑꯣꯏꯕ ꯏꯆꯦꯜꯗꯤ ꯇꯥꯏꯕꯪ ꯃꯤꯑꯣꯏꯕ ꯑꯩꯈꯣꯏ ꯑꯁꯦ ꯏꯃꯥ ꯂꯩꯕꯥꯛ ꯑꯅꯤꯒꯤ ꯍꯥꯏꯕꯗꯤ ꯏꯃꯥ ꯑꯅꯤꯒꯤ ꯃꯆꯥꯅꯤ ꯍꯥꯏꯕꯅꯤ꯫ ꯑꯩꯍꯥꯛꯄꯨ ꯄꯣꯛꯄꯤ ꯏꯃꯥ ꯑꯃꯅ ꯃꯥꯂꯦꯝ ꯂꯩꯃ ꯏꯃꯥ ꯑꯅꯤꯁꯤꯅꯤ꯫ ꯃꯌꯥꯝ ꯑꯃꯨꯛꯀ ꯍꯥꯏꯖꯒꯦꯀꯣ, ꯑꯩꯈꯣꯏꯒꯤ ꯃꯥꯂꯦꯝꯁꯤꯗ ꯂꯩꯔꯤꯕ ꯑꯩꯈꯣꯏꯕꯨ ꯅꯥꯎꯀꯣꯟꯕꯤꯔꯤꯕ ꯑꯩꯈꯣꯏꯕꯨ ꯄꯣꯛꯄꯤꯕꯁꯦ ꯏꯃꯥ ꯑꯅꯤꯅꯤ ꯍꯥꯏꯕꯅꯤ꯫ ꯍꯥꯏꯔꯤꯕ ꯏꯃꯥ ꯑꯅꯤꯁꯦ ꯑꯃꯅ ꯑꯩꯕꯨ ꯄꯣꯛꯄꯤꯔꯤꯕ ꯏꯃꯥꯗꯨꯅꯤ, ꯑꯗꯨꯒ ꯑꯃꯅ ꯃꯥꯂꯦꯝ ꯂꯩꯃ ꯏꯃꯥꯁꯤꯅꯤ꯫ ꯑꯩꯍꯥꯛꯄꯨ ꯄꯣꯛꯄꯤ ꯄꯂꯦꯝꯒꯤ ꯊꯧꯒꯜꯗꯤ ꯇꯠꯇꯅ ꯑꯩꯈꯣꯏꯅ ꯐꯪꯖꯔꯤ, ꯑꯗꯨꯒ ꯄꯂꯦꯝꯒꯤ ꯃꯐꯝꯗ ꯑꯣꯏꯅꯖꯕꯗ ꯄꯂꯦꯝꯒꯤ ꯊꯧꯖꯥꯜ ꯃꯤꯠꯌꯦꯡ ꯊꯨꯝꯊꯣꯏꯕꯤꯕꯨ ꯎꯠꯊꯣꯛꯄꯤꯔꯛꯏ꯫ ꯑꯗꯨꯒ ꯃꯥꯂꯦꯝ ꯂꯩꯃ ꯏꯃꯥꯗꯤ ꯇꯥꯏꯕꯪ ꯃꯤꯂꯣꯟ ꯊꯣꯛꯇꯕꯤꯅꯤ꯫ ꯃꯆꯥ ꯑꯩꯈꯣꯏꯅ ꯑꯣꯏꯅꯐꯝ ꯈꯪꯗꯕꯅ ꯑꯣꯏꯅꯖꯔꯨꯗꯦ ꯅꯣꯡꯃꯇ꯫ ꯃꯥꯂꯦꯝ ꯏꯃꯥꯒꯤ ꯈꯣꯝꯂꯥꯡ ꯊꯛꯆꯕꯗꯤ ꯃꯤꯑꯣꯏꯕꯒꯤ ꯑꯔꯣꯏꯕ ꯐꯥꯎꯕꯅꯤ꯫ ꯏꯃꯥ ꯃꯍꯥꯛꯀꯤ ꯈꯣꯝꯂꯥꯡꯇꯕꯨ ꯊꯛꯄ ꯅꯠꯇꯦ, ꯏꯃꯥꯒꯤ ꯇꯝꯄꯥꯛꯊꯛꯇ ꯌꯨꯝ ꯁꯥꯗꯨꯅ ꯂꯩꯔꯤꯕꯅꯤ꯫ ꯇꯝꯄꯥꯛꯊꯛꯇ ꯇꯧꯈꯥꯏꯗꯨꯅ ꯃꯍꯩ ꯃꯔꯣꯡ ꯀꯌꯥ ꯊꯥꯔꯤꯕꯅꯤ, ꯑꯃꯗꯤ ꯐꯠꯇ ꯍꯥꯎꯗꯤ ꯀꯌꯥ ꯇꯧꯔꯤꯕꯅꯤ꯫ ꯑꯗꯨꯒ ꯏꯃꯥ ꯃꯍꯥꯛꯀꯤ ꯄꯦꯟꯅꯕ ꯊꯧꯒꯜꯗꯤ ꯇꯧꯐꯝ ꯈꯪꯗꯕꯅ ꯀꯔꯤꯁꯨ ꯑꯩꯈꯣꯏꯅ ꯇꯧꯗꯦ꯫ ꯀꯔꯤ ꯇꯧꯔꯒ ꯏꯃꯥ ꯃꯍꯥꯛꯅ ꯄꯦꯟꯕꯤꯒꯗꯒꯦ ꯈꯪꯗꯕ ꯃꯔꯝꯅ ꯇꯥꯏꯕꯪ ꯑꯣꯏꯕ ꯑꯩꯈꯣꯏꯅ ꯂꯥꯏ ꯄꯛꯇꯨꯅ ꯂꯩꯔꯤꯕ ꯂꯥꯏꯄꯛꯇ ꯃꯥꯂꯦꯝ ꯂꯩꯃ ꯏꯃꯥꯕꯨ ꯅꯝꯖꯗꯨꯅ ꯊꯧꯒꯜꯒꯤ ꯃꯁꯛ ꯑꯣꯏꯅ ꯃꯥꯕꯨ ꯏꯔꯥꯏꯄꯛꯇ ꯊꯥꯡꯒꯠꯇꯨꯅ ꯄꯨꯖꯔꯦ ꯍꯥꯏꯅ ꯂꯧꯕꯅꯤ꯫ ꯑꯃꯗꯤ ꯏꯃꯥ ꯃꯍꯥꯛꯄꯨ ꯇꯥꯏꯕꯪꯄꯥꯜ ꯃꯄꯨ ꯁꯤꯗꯕ ꯐꯝꯕꯥꯜ ꯑꯣꯏꯔꯤꯕ ꯏꯔꯥꯏꯄꯛꯇ ꯅꯝꯖꯕꯗꯤ ꯏꯃꯥ ꯃꯍꯥꯛꯄꯨ ꯃꯄꯨ ꯃꯥꯒꯤ ꯃꯐꯝꯗ ꯊꯤꯟꯒꯠꯆꯕꯅꯤ꯫ ꯃꯁꯤꯕꯨ ꯄꯥꯛꯂꯩ ꯅꯝꯁꯥ ꯊꯤꯟꯕ ꯍꯥꯏꯗꯨꯅ ꯀꯧꯔꯤꯕꯅꯤ꯫ ꯋꯥꯐꯝ ꯑꯁꯤ ꯑꯃꯨꯛꯇꯪꯒ ꯑꯩ ꯃꯌꯥꯝꯗ ꯊꯝꯖꯒꯦ꯫ ꯌꯦꯡꯕꯤꯌꯨ ꯃꯌꯥꯝ, ꯑꯩꯈꯣꯏꯕꯨ ꯅꯥꯎꯀꯣꯟꯕꯤꯔꯤꯕ ꯏꯃꯥ ꯑꯅꯤ ꯂꯩ꯫ ꯑꯃꯅ ꯑꯩꯈꯣꯏꯕꯨ ꯄꯣꯛꯄꯤꯔꯤꯕ ꯏꯃꯥꯅꯤ, ꯑꯅꯤꯁꯨꯕꯗ ꯃꯥꯂꯦꯝ ꯁꯪꯁꯥꯔꯁꯤꯗ ꯂꯩꯔꯤꯕ ꯂꯩꯄꯥꯛ ꯇꯝꯄꯥꯛ ꯍꯥꯏꯔꯤꯕꯁꯦ ꯂꯩꯄꯥꯛꯁꯤꯗ ꯑꯩꯈꯣꯏꯕꯨ ꯂꯩꯐꯝ ꯄꯤ ꯃꯍꯥꯛꯅ ꯑꯩꯈꯣꯏꯕꯨ ꯅꯥꯎꯀꯣꯟꯕꯤ, ꯑꯃꯗꯤ ꯑꯩꯈꯣꯏ ꯆꯥꯅ ꯊꯛꯅꯕ ꯃꯍꯩ ꯃꯔꯣꯡ ꯈꯨꯗꯤꯡꯃꯛꯁꯨ ꯑꯩꯈꯣꯏꯅ ꯂꯩꯄꯥꯛꯇꯒꯤ ꯃꯥꯂꯦꯝ ꯂꯩꯄꯥꯛꯁꯤꯗꯒꯤ ꯐꯪꯂꯤꯕꯅꯤ꯫ ꯍꯥꯏꯔꯤꯕꯁꯦ ꯃꯥꯂꯦꯝ ꯂꯩꯃ ꯏꯃꯥꯗꯨꯅꯤ ꯍꯥꯏꯕꯅꯤ꯫ ꯃꯥꯂꯦꯝ ꯂꯩꯃ ꯏꯃꯥꯁꯤꯅ ꯑꯩꯈꯣꯏꯕꯨ ꯄꯣꯛꯄꯤꯔꯤꯕ ꯏꯃꯥꯗꯗꯤ ꯑꯩꯈꯣꯏꯅ ꯑꯣꯏꯅꯖꯕ ꯀꯌా ꯑꯃ ꯇꯧꯏ, ꯑꯗꯨꯕꯨ ꯃꯥꯂꯦꯝ ꯏꯃꯥꯗꯗꯤ ꯅꯣꯡꯃꯇ ꯑꯩꯈꯣꯏꯅ ꯑꯣꯏꯅꯖꯔꯨꯕ ꯇꯧꯗꯦ꯫ ꯑꯗꯨꯒ ꯁꯤꯔ ꯐꯥꯎꯕꯗ ꯑꯩꯈꯣꯏꯕꯨ ꯅꯥꯎꯀꯣꯟꯕꯤꯔꯤꯕ ꯃꯥꯂꯦꯝ ꯏꯃꯥꯅꯤ꯫ ꯃꯁꯤꯒꯤꯗꯃꯛ ꯑꯩꯈꯣꯏꯅ ꯀꯔꯤꯃꯠꯇ ꯉꯁꯤꯐꯥꯎꯗ ꯇꯧꯈꯤꯕ ꯂꯩꯇꯦ, ꯑꯗꯨꯕꯨ ꯃꯃꯥꯡꯉꯩ ꯃꯇꯝꯗꯒꯤ ꯍꯧꯅ ꯍꯥꯏꯔꯤꯕ ꯃꯥꯂꯦꯝ ꯏꯃꯥꯁꯦ ꯑꯩꯈꯣꯏꯒꯤ ꯏꯔꯥꯏꯕꯛꯁꯤꯗ ꯊꯥꯡꯒꯠꯇꯨꯅ ꯄꯨꯔꯒ ꯃꯥꯂꯦꯝ ꯏꯃꯥꯕꯨ ꯑꯩꯈꯣꯏꯒꯤ ꯏꯔꯥꯏꯕꯛꯇ ꯅꯝꯖꯕ ꯏꯃꯥ ꯃꯍꯥꯛꯄꯨ ꯃꯥꯒꯤ ꯃꯐꯝꯗ ꯊꯥꯡꯒꯠꯆꯗꯨꯅ ꯄꯥꯛꯂꯩ ꯅꯝꯁꯥꯁꯤ ꯊꯤꯟꯕꯅꯤ ꯍꯥꯏꯕꯅꯤ꯫ ꯃꯁꯤ ꯌꯥꯝꯅ ꯃꯔꯨꯑꯣꯏꯕ ꯋꯥꯐꯝꯅꯤ꯫ ꯑꯁꯨꯝꯅ ꯃꯤꯑꯣꯏꯕ ꯍꯥꯏꯕ ꯃꯄꯣꯛꯂꯣꯟ ꯂꯥꯏꯊꯣꯡ ꯈꯨꯗꯤꯡ ꯈꯨꯔꯨꯝꯖꯕꯒꯤ ꯏꯃꯥꯒꯤ ꯈꯣꯝꯂꯥꯡ ꯂꯃꯟꯒꯤ ꯁꯤꯡꯕ ꯀꯩꯗꯧꯅꯨꯡꯗ ꯉꯝꯖꯗꯦ꯫ ꯍꯥꯏꯔꯤꯕ ꯏꯆꯦꯜ ꯑꯗꯨꯗꯤ ꯑꯩꯍꯥꯛꯄꯨ ꯄꯣꯛꯄꯤ ꯄꯂꯦꯝꯒꯤ ꯈꯣꯝꯂꯥꯡꯕꯨ ꯅꯠꯇꯦ, ꯑꯩꯍꯥꯛꯄꯨ ꯄꯣꯛꯄꯤ ꯃꯥꯂꯦꯝ ꯏꯃꯥꯒꯤ ꯑꯩꯍꯥꯛꯄꯨ ꯄꯣꯛꯄꯤ ꯄꯂꯦꯝꯅ ꯃꯆꯥ ꯑꯣꯏꯕ ꯑꯩꯉꯣꯟꯗ ꯈꯣꯝꯂꯥꯡ ꯂꯃꯟ ꯊꯧꯕ ꯍꯧꯅꯗꯦ꯫ ꯃꯆꯥ ꯑꯣꯏꯕ ꯑꯩꯍꯥꯛꯀꯤꯗꯃꯛ ꯌꯥꯏꯐꯅꯕ ꯈꯟꯕꯗ ꯃꯄꯨꯟꯁꯤ ꯂꯝꯗꯥꯡ ꯇꯦꯜꯂꯤꯕꯅꯤ꯫ ꯃꯤꯑꯣꯏꯕ ꯑꯩꯈꯣꯏꯅ ꯄꯂꯦꯝꯒꯤ ꯈꯣꯝꯂꯥꯡ ꯅꯥꯝꯃꯒꯤ ꯂꯃꯟ ꯁꯤꯡꯕ ꯉꯝꯗꯦ, ꯍꯥꯏꯕꯗꯤ ꯃꯥꯂꯦꯝ ꯂꯩꯃ ꯏꯃꯥꯒꯤ ꯈꯣꯝꯂꯥꯡ ꯂꯃꯟꯕꯨꯗꯤ꯫ ꯃꯔꯝ ꯑꯗꯨꯅ ꯃꯤꯇꯩꯅ ꯃꯥꯂꯦꯝ ꯂꯩꯃ ꯏꯃꯥꯕꯨ ꯏꯔꯥꯏꯕꯛꯇ ꯅꯝꯗꯨꯅ ꯏꯃꯥ ꯂꯩꯕꯥꯛꯀꯤ ꯈꯣꯝꯂꯥꯡ ꯂꯃꯟ ꯑꯣꯏꯅ ꯃꯆꯥ ꯃꯅꯥꯏ ꯑꯣꯏꯕ ꯑꯩꯈꯣꯏ ꯄꯨꯝꯅꯃꯛꯅ ꯊꯧꯒꯜ ꯇꯧꯔꯤꯕꯅꯤ꯫ ꯑꯁꯨꯝꯅ ꯁꯅꯥꯃꯍꯤ ꯂꯥꯏꯅꯤꯡꯗ ꯑꯩꯈꯣꯏ ꯃꯤꯇꯩ ꯑꯃ ꯑꯣꯏꯅ ꯑꯩꯈꯣꯏꯅ ꯃꯥꯂꯦꯝ ꯂꯩꯁꯥ ꯅꯝꯕ, ꯃꯥꯂꯦꯝ ꯂꯩꯁꯥ ꯊꯤꯟꯕꯁꯦ ꯌꯥꯝꯅ ꯇꯉꯥꯏ ꯐꯗꯦ ꯍꯥꯏꯕ ꯋꯥꯐꯝꯁꯦ ꯊꯝꯖꯒꯦ꯫ ꯍꯣꯏ, ꯂꯥꯏꯅꯤꯡꯒꯤ ꯃꯈꯥꯕꯨꯗꯤ ꯄꯣꯜꯂꯤ, ꯑꯗꯨꯕꯨ ꯀꯅꯥꯒꯨꯝꯕ ꯈꯔꯅ ꯍꯤꯟꯗꯨꯒꯤ ꯁꯤꯟꯗꯨꯔ ꯊꯤꯟꯕ, ꯆꯟꯗꯣꯟ ꯊꯤꯟꯕꯗꯣ ꯃꯗꯨꯒꯤ ꯃꯇꯧ ꯇꯝꯕꯅꯤ ꯍꯥꯏꯕ ꯋꯥꯐꯝꯁꯦ ꯌꯥꯝꯅ ꯇꯠꯇꯅ ꯍꯥꯏꯕꯗꯒꯤ ꯃꯁꯤ ꯀꯗꯥꯏ ꯐꯥꯎꯕꯗ ꯆꯨꯝꯕꯅꯣ ꯂꯥꯟꯕꯅꯣ ꯍꯥꯏꯕꯗꯣ ꯈꯔ ꯃꯈꯩꯗꯤ ꯅꯩꯅꯖꯔꯕ ꯃꯇꯨꯡꯗ ꯃꯄꯨꯡꯃꯛ ꯐꯥꯗꯕ ꯇꯥꯔꯒꯁꯨ ꯃꯔꯨꯑꯣꯏꯕ ꯋꯥꯐꯝ ꯈꯔꯗꯨꯗꯤ ꯉꯁꯤ ꯊꯝꯖꯕꯅꯤ꯫ ꯑꯩꯈꯣꯏꯒꯤ ꯃꯩꯇꯩꯒꯤ ꯋꯥꯀꯣꯛꯂꯣꯟ ꯄꯨꯌꯥꯗ ꯏꯕꯤꯔꯝꯕ ꯃꯥꯂꯦꯝ ꯂꯩꯁꯥꯒꯤ ꯁꯤꯖꯤꯟꯅꯐꯝꯁꯦ
ꯍꯧꯔꯛꯉꯩ ꯃꯇꯝꯗꯒꯤ ꯍꯧꯅ ꯑꯗꯨꯃꯛ ꯉꯜꯂꯤꯉꯩ ꯃꯇꯝꯗꯒꯤ ꯂꯩꯔꯝꯂꯦ ꯍꯥꯏꯕ ꯋꯥꯐꯝꯁꯦ ꯉꯁꯤꯒꯤ ꯚꯤꯗꯤꯑꯣꯁꯤꯗ ꯊꯝꯖꯅꯤꯡꯗꯨꯅ ꯃꯤꯌꯥꯝꯗ ꯈꯨꯗꯣꯜ ꯇꯝꯖꯕꯅꯤ꯫ ꯑꯁꯨꯝꯅ ꯂꯩꯁꯥꯒꯤ ꯍꯧꯔꯛꯐꯝ ꯃꯨꯟꯅ ꯑꯩꯈꯣꯏ ꯈꯪꯃꯤꯟꯅꯕ ꯌꯥꯝꯅ ꯇꯉꯥꯏ ꯐꯗꯦ꯫ ꯑꯗꯨꯅ ꯁꯅꯥꯃꯍꯤ ꯂꯥꯏꯅꯤꯡꯅ ꯌꯥꯏꯐꯔꯦ ꯍꯥꯏꯕ ꯋꯥꯐꯝꯁꯦ ꯊꯝꯖꯔꯒ ꯍꯨꯡꯁꯤꯗꯕ ꯃꯄꯨ ꯉꯁꯤꯒꯤꯗꯃꯛꯇꯗꯤ ꯋꯥꯐꯝ ꯈꯔꯁꯤꯒ ꯂꯣꯏꯅꯅ ꯃꯤꯌꯥꯝꯗꯒꯤ ꯀꯥꯏꯅꯅꯕ ꯌꯥꯊꯪꯅꯖꯒꯦ꯫ ꯉꯁꯤꯒꯤ ꯚꯤꯗꯤꯑꯣꯁꯤꯗ ꯎꯠꯆꯔꯤꯕ ꯐꯣꯇꯣꯁꯤꯡ ꯑꯁꯤꯒꯤꯗꯃꯛ ꯃꯌꯥꯝꯅ ꯋꯥꯔꯧꯕꯤꯗꯅꯕ ꯑꯃꯗꯤ ꯃꯁꯤꯒꯤ ꯚꯤꯗꯤꯑꯣ ꯍꯥꯞꯆꯔꯤꯕ ꯚꯤꯗꯤꯑꯣꯁꯤꯅ ꯍꯦꯟꯅ ꯃꯌꯥꯝꯅ ꯌꯦꯡꯕꯗ ꯈꯪꯅꯕꯒꯤꯗꯃꯛ ꯈꯔ ꯊꯤꯒꯠꯆꯔꯒ ꯀꯂꯦꯛꯁꯟ ꯇꯧꯖꯔꯒ ꯍꯥꯞꯆꯕꯅꯤ ꯍꯥꯏꯕ ꯋꯥꯐꯝꯁꯦ ꯊꯝꯖꯒꯦ꯫ ꯄꯨꯝꯅꯃꯛꯄꯨ ꯑꯃꯨꯛꯀꯁꯨ ꯍꯟꯅ ꯀꯥꯏꯅꯅꯕ ꯌꯥꯊꯪꯅꯖꯒꯦ꯫ ꯄꯤꯅꯕꯤꯔꯁꯤ꯫ ꯃꯊꯪꯒꯤ ꯚꯤꯗꯤꯑꯣ ꯑꯃꯨꯛ ꯉꯥꯏꯃꯤꯟꯅꯔꯁꯤ꯫ ꯀꯪꯂꯩꯄꯥꯛꯅ ꯌꯥꯏꯐꯔꯦ꯫